ꯃꯌꯥꯝꯕꯨ ꯑꯍꯥꯟꯕꯃꯛꯇꯗ ꯅꯥꯟꯁꯤ ꯀꯥꯡꯉꯨꯖꯝ ꯑꯃꯗꯤ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯌꯣꯡ ꯅꯠꯇꯦ ꯃꯤꯅꯤ꯫ ꯊꯥꯏꯅ ꯃꯃꯥꯡꯉꯩꯗ ꯁꯥ ꯉꯥꯁꯤꯡꯒ ꯃꯤꯑꯣꯏꯕ ꯑꯩꯈꯣꯏꯒ ꯅꯛꯅꯅ ꯂꯩꯔꯤꯉꯩꯒꯤ ꯃꯇꯝꯅꯤ꯫ ꯃꯇꯝ ꯑꯗꯨꯗ ꯈꯨꯡꯒꯪ ꯑꯗꯨꯒꯤ ꯈ꯭ꯋꯥꯏꯗꯒꯤ ꯍꯦꯟꯅ ꯃꯁꯛ ꯃꯇꯧ ꯐꯖꯕ ꯅꯤꯄꯥ ꯑꯃ ꯂꯩꯔꯝꯃꯤ꯫ ꯈꯨꯡꯒꯪ ꯑꯗꯨꯒꯤ ꯃꯤꯁꯤꯡꯅ ꯃꯍꯥꯛꯀꯤ ꯐꯖꯕ ꯑꯗꯨ ꯌꯥꯝꯅ ꯀꯜꯂꯛꯂꯝꯃꯤ꯫ ꯃꯍꯥꯛ ꯑꯁꯤ ꯌꯥꯝꯅ ꯍꯩꯁꯤꯡꯕ ꯅꯤꯄꯥ ꯑꯃꯁꯨ ꯑꯣꯏꯔꯝꯃꯤ꯫ ꯅꯤꯉꯣꯜ ꯄꯣꯛꯄꯤ ꯃꯃꯥ ꯃꯄꯥ ꯑꯣꯏꯕꯁꯤꯡꯅ ꯃꯆꯥꯅꯨꯄꯤꯁꯤꯡꯕꯨ ꯃꯉꯣꯟꯗ ꯊꯥꯖꯅꯤꯡꯂꯝꯃꯤ꯫ ꯃꯍꯥꯛ ꯑꯁꯤ ꯃꯃꯥ ꯃꯄꯥꯒꯤ ꯃꯇꯦꯡ ꯄꯥꯡꯗꯨꯅ ꯁꯨ ꯅꯣꯝꯕꯁꯨ ꯌꯥꯝꯅ ꯀꯜꯂꯝꯃꯤ꯫ ꯃꯃꯥ ꯃꯄꯥꯅꯁꯨ ꯂꯨꯅ ꯇꯧꯔꯛꯏ, ꯁꯦꯠꯅꯤꯡꯕ ꯆꯥꯅꯤꯡꯕ ꯄꯦꯟꯖꯔꯛꯏ꯫ ꯃꯍꯥꯛ ꯑꯁꯤ ꯁꯦꯠꯄ ꯆꯥꯕ ꯈꯨꯗꯤꯡ ꯃꯁꯥ ꯌꯥꯝꯅꯁꯨ ꯅꯥꯜꯂꯤ, ꯏꯄꯛꯇ ꯄꯛꯆꯩ꯫ ꯈꯨꯟꯒꯤ ꯂꯩꯁꯥꯕꯤꯁꯤꯡꯒꯤ ꯂꯛꯅꯐꯝ ꯑꯣꯏꯔꯤꯕꯅꯤ꯫ ꯅꯣꯡꯃꯒꯤ ꯅꯨꯃꯤꯠ ꯑꯃꯗ ꯈꯨꯟ ꯇꯤꯟꯅꯗꯨꯅ ꯆꯍꯤꯒꯤ ꯈꯨꯟꯒꯤ ꯄꯣꯠꯊꯣꯛ ꯃꯦꯂꯥꯗ ꯃꯥꯅ ꯃꯥꯅ ꯍꯩꯖꯕ ꯁꯤꯟꯐꯝꯗ ꯍꯩꯖ ꯁꯤꯡꯖꯕꯁꯨ ꯎꯠꯄ ꯌꯥꯒꯅꯤ, ꯃꯗꯨꯒꯤ ꯑꯣꯏꯅ ꯑꯊꯣꯏꯕ ꯃꯤꯑꯣꯏꯁꯤꯡꯗ ꯃꯅꯥ ꯃꯊꯨꯝ ꯄꯤꯒꯅꯤ ꯍꯥꯏꯅꯁꯨ ꯈꯨꯟ ꯑꯄꯨꯟꯕ ꯄꯥꯎꯊꯥꯡ ꯄꯤꯈ꯭ꯔꯕꯗ, ꯃꯁꯛ ꯐꯖꯕ ꯅꯤꯄꯥ ꯑꯁꯤꯅꯁꯨ ꯈꯜꯂꯝꯃꯤ, "ꯑꯩꯍꯥꯛꯁꯨ ꯍꯟꯗꯛꯇꯤ ꯃꯦꯂꯥ ꯑꯁꯤꯗ ꯀꯔꯤꯒꯨꯝꯕ ꯑꯃ ꯑꯩꯒꯤ ꯍꯩꯁꯤꯡꯕ ꯎꯠꯍꯧꯗꯕ ꯌꯥꯗꯦ"꯫ ꯑꯁꯨꯝ ꯃꯊꯪ ꯃꯊꯪ ꯈꯜꯂꯛꯄꯗ, ꯃꯁꯛ ꯐꯖꯕ ꯄꯥꯈꯪꯁꯤꯅ ꯃꯃꯩꯊꯪꯗ, "ꯑꯩ ꯑꯁꯤ ꯈ꯭ꯋꯥꯏꯗꯒꯤ ꯊꯤꯕ ꯌꯣꯡ ꯑꯃꯒꯤ ꯁꯛꯇꯝ ꯁꯥꯔꯒ ꯌꯣꯡꯒꯤ ꯍꯩꯁꯤꯡꯕ ꯖꯒꯣꯏ ꯑꯗꯨ ꯎꯠꯂꯒꯦ" ꯆꯞ ꯌꯨꯡꯅ ꯈꯜꯂꯛꯂꯦ꯫ ꯃꯍꯥꯛꯅ ꯗꯣꯂꯣꯛ ꯊꯤꯟꯕ ꯅꯨꯄꯥ ꯑꯃ ꯀꯧꯗꯨꯅ ꯖꯒꯣꯏꯒꯤ ꯋꯥ ꯇꯥꯅꯔꯝꯃꯤ꯫ ꯃꯈꯣꯏ ꯑꯅꯤ ꯌꯥꯅꯔꯗꯨꯅ ꯑꯍꯤꯡ ꯑꯍꯤꯡ ꯌꯣꯡꯒꯤ ꯖꯒꯣꯏ ꯁꯥꯕ ꯇꯝꯂꯦ꯫ ꯃꯁꯛ ꯐꯖꯕ ꯅꯤꯄꯥ ꯑꯗꯨ ꯌꯣꯡꯒꯤ ꯖꯒꯣꯏ ꯐꯖꯅ ꯍꯩꯔꯦ꯫ ꯐꯖꯕꯤꯅ ꯃꯍꯥꯛꯀꯤ ꯗꯣꯂꯣꯛ ꯑꯣꯖꯥꯒ ꯇꯥꯅꯔꯗꯨꯅ ꯃꯦꯂꯥꯗ ꯌꯣꯡꯒꯤ ꯖꯒꯣꯏ ꯎꯠꯂꯁꯤ ꯂꯦꯞꯅꯔꯗꯨꯅ ꯃꯦꯂꯥꯒꯤ ꯁꯤꯜꯂꯤ ꯂꯥꯡꯂꯤꯕꯁꯤꯡꯗ ꯃꯤꯡ ꯄꯥꯟꯁꯤꯟꯗꯨꯅ ꯈꯪꯍꯜꯂꯦ꯫ ꯌꯣꯡꯒꯤ ꯖꯒꯣꯏ ꯎꯠꯀꯅꯤ ꯂꯥꯎꯊꯣꯛꯄ ꯅꯨꯃꯤꯠꯇꯨ ꯃꯦꯂꯥ ꯂꯝꯄꯥꯛ ꯑꯗꯨ ꯅꯍꯥ ꯑꯍꯜ ꯄꯥꯈꯪ ꯂꯩꯁꯥꯕꯤ ꯑꯉꯥꯡ ꯅꯨꯕꯤ ꯍꯧꯗꯨꯅ ꯌꯦꯡꯕꯅ ꯄꯤꯛ ꯊꯜꯂꯝꯃꯤ꯫ ꯖꯒꯣꯏꯒꯤ ꯃꯇꯝ ꯌꯧꯔꯕꯗ ꯗꯣꯂꯣꯛ ꯑꯣꯖꯥꯅ ꯐꯛ ꯑꯃ ꯊꯥꯗꯨꯅ ꯗꯣꯂꯣꯛ ꯄꯥꯏꯗꯨꯅ ꯐꯖꯕꯤ ꯊꯣꯛꯂꯛꯄꯒ ꯌꯩꯅꯕ ꯊꯧꯔꯥꯡꯂꯝꯃꯤ꯫ ꯐꯖꯕꯤꯅ ꯑꯁꯥꯕ ꯌꯣꯡꯒꯤ ꯃꯃꯥꯏ ꯎꯞꯁꯤꯟꯗꯨꯅ ꯌꯣꯡ ꯃꯇꯨꯗꯧꯅ ꯖꯣꯝ ꯖꯣꯝ ꯂꯥꯎꯕ ꯃꯆꯨꯒꯤ ꯐꯤꯖꯦꯠ ꯁꯦꯠꯇꯨꯅ ꯃꯃꯩ ꯄꯥꯟꯗꯨꯅ ꯐꯟ ꯐꯟ ꯆꯣꯡꯗꯨꯅ ꯌꯣꯡꯅ ꯇꯧꯕꯒꯨꯝ ꯊꯣꯛꯂꯝꯃꯤ꯫ ꯃꯤꯌꯥꯝꯁꯨ ꯌꯣꯡꯖꯥꯎ ꯑꯁꯦꯡꯕ ꯑꯣꯏꯔꯖꯥꯠꯂꯥ ꯍꯥꯏꯅ ꯈꯟꯅꯔꯝꯃꯤ꯫ ꯗꯣꯂꯣꯛ ꯊꯤꯟꯕ ꯑꯣꯖꯥꯗꯨ ꯇꯥꯟꯖꯥ ꯈꯪꯅ ꯇꯥꯟ ꯆꯥꯅ ꯐꯖꯕꯤ ꯊꯣꯛꯂꯛꯂꯦ ꯈꯪꯂꯗꯨꯅ ꯗꯣꯂꯣꯛ ꯊꯤꯟꯕ ꯍꯧꯔꯛꯂꯦ꯫ ꯐꯖꯕꯤ ꯌꯣꯡꯒꯤ ꯃꯇꯧꯒꯨꯝ ꯂꯩ ꯂꯩꯗꯨꯅ ꯆꯣꯡ ꯐꯟꯗꯨꯅ ꯇꯌꯥꯡ ꯇꯌꯥꯡ ꯁꯥꯗꯣꯔꯛꯄ ꯖꯒꯣꯏ ꯎꯕꯗ ꯅꯨꯡꯉꯥꯏꯕ ꯄꯣꯛꯅꯗꯨꯅ ꯄꯩꯁꯥ ꯌꯥꯝꯅ ꯊꯥꯕꯒ ꯂꯣꯏꯅꯅ ꯈꯨꯕꯥꯛ ꯈꯨꯅꯔꯝꯃꯤ꯫ "ꯑꯁꯤꯕꯨ ꯀꯅꯥꯅ ꯁꯥꯔꯤꯕꯅꯣ?" ꯍꯥꯏꯅ ꯑꯃꯒ ꯑꯃꯒ ꯍꯪꯅꯩ꯫ ꯑꯈꯪꯕꯅ ꯑꯗꯨ ꯑꯗꯥꯅꯤ ꯇꯥꯛꯅꯩ, ꯈꯪꯗꯕꯅ "ꯀꯅꯥꯅꯣ ꯈꯪꯗꯦꯅꯦ, ꯑꯣꯟꯊꯣꯛꯅ ꯃꯥꯅ ꯍꯩꯅ ꯁꯥꯈ꯭ꯔꯦꯗ" ꯍꯥꯏꯅꯔꯝꯃꯤ꯫ ꯌꯣꯡꯒꯤ ꯖꯒꯣꯏ ꯁꯥꯕ ꯂꯣꯏꯔꯦ꯫ ꯌꯣꯡꯅ ꯃꯤꯌꯥꯝꯕꯨ ꯈꯨꯔꯨꯝꯂꯦ꯫ ꯃꯦꯂꯥ ꯂꯣꯏꯕ ꯅꯨꯃꯤꯠꯅꯤ꯫ ꯑꯊꯣꯏꯕ ꯍꯩꯁꯤꯡꯕꯒꯤ ꯃꯅꯥ, ꯄꯣꯠꯊꯣꯛ ꯍꯦꯟꯅ ꯄꯨꯊꯣꯛꯄꯒꯤ ꯃꯅꯥ, ꯈ꯭ꯋꯥꯏꯗꯒꯤ ꯍꯦꯟꯅ ꯄꯣꯠ ꯌꯣꯟꯕꯒꯤ ꯃꯅꯥ ꯂꯥꯎꯊꯣꯛꯂꯛꯂꯦ꯫ ꯃꯊꯪ ꯃꯊꯪ ꯑꯍꯥꯟꯕ, ꯑꯅꯤꯁꯨꯕ, ꯑꯍꯨꯝꯁꯨꯕ ꯃꯅꯥ ꯍꯥꯏꯗꯨꯅ ꯂꯥꯎꯊꯣꯛꯈ꯭ꯔꯕꯒꯤ ꯇꯨꯡꯗ ꯃꯁꯥ ꯃꯁꯥꯒꯤ ꯍꯩꯁꯤꯡꯕ ꯎꯠꯄꯗ ꯑꯊꯣꯏꯕ ꯑꯍꯥꯟꯕ ꯃꯅꯥ ꯐꯪꯈ꯭ꯔꯕ ꯑꯍꯩꯕꯝ ꯐꯖꯕꯤ ꯌꯣꯡ ꯖꯒꯣꯏ ꯁꯥꯈꯤꯕ ꯍꯥꯏꯗꯨꯅ ꯂꯥꯎꯊꯣꯛꯂꯝꯃꯤ꯫ ꯐꯖꯕꯤ ꯃꯅꯥ ꯃꯊꯨꯝ ꯆꯥꯎꯅ ꯐꯪꯂꯦ, ꯑꯣꯖꯥꯁꯨ ꯃꯅꯥ ꯐꯪꯖꯔꯦ꯫ ꯃꯤꯌꯥꯝꯅꯁꯨ ꯐꯖꯕꯤꯕꯨ ꯌꯣꯡ ꯐꯖꯕꯤ ꯍꯥꯏꯅ ꯈꯪꯅꯕ ꯍꯧꯔꯛꯂꯦ꯫ ꯅꯣꯡ ꯍꯦꯛ ꯉꯥꯟꯕꯗꯒꯤ ꯈꯨꯟꯒꯤ ꯊꯦꯡꯅ ꯊꯦꯡꯅꯕ ꯑꯉꯥꯡꯁꯤꯡꯅꯁꯨ ꯅꯨꯡꯉꯥꯏꯕꯣꯏ ꯂꯛꯅꯅꯤꯡꯕꯣꯏ ꯌꯣꯡ ꯐꯖꯕꯤ ꯍꯥꯏꯅ ꯀꯧꯗꯨꯅ ꯂꯛꯅꯔꯝꯃꯤ꯫ ꯑꯁꯨꯝ ꯂꯛꯅꯔꯛꯄꯅ ꯀꯔꯤ ꯅꯨꯡꯒꯤ ꯌꯣꯡ ꯖꯒꯣꯏ ꯁꯥꯔꯨꯕꯅꯣ? ꯑꯉꯥꯡꯁꯤꯡꯅ ꯃꯥꯡ ꯇꯨꯡ ꯌꯦꯡꯗꯅ ꯂꯛꯅꯕꯗꯒꯤ ꯈꯜꯂꯛꯂꯦ꯫ ꯅꯣꯡꯃꯒꯤ ꯅꯨꯃꯤꯠ ꯑꯃꯗ ꯐꯖꯕꯤꯅ ꯆꯥꯎꯔꯕ ꯍꯩꯅꯧ ꯄꯥꯝꯕꯤ ꯑꯃꯒꯤ ꯃꯊꯛꯇ ꯀꯥꯈꯠꯇꯨꯅ ꯍꯩꯅꯧ ꯑꯃꯨꯟꯕ ꯍꯦꯛꯇꯨꯅ ꯆꯥꯗꯨꯅ ꯎꯊꯛꯇ ꯂꯩꯔꯤꯉꯩꯗ ꯎ ꯑꯗꯨꯒꯤ ꯃꯈꯣꯡ ꯃꯌꯥ ꯐꯥꯎꯗꯨꯅ ꯅꯨꯄꯤ ꯃꯃꯥ ꯃꯆꯥ ꯑꯍꯨꯝ ꯂꯥꯛꯂꯝꯃꯤ꯫ ꯇꯥꯟꯖꯥ ꯍꯦꯛ ꯆꯥꯔꯗꯨꯅ ꯐꯖꯕꯤ ꯍꯩꯅꯧ ꯑꯃꯨꯟꯕ ꯂꯥꯝꯗꯨꯅ ꯍꯦꯛꯀꯦ ꯇꯧꯕꯗ ꯍꯩꯅꯧ ꯑꯗꯨ ꯃꯈꯥꯗ ꯇꯥꯈꯤꯔꯝꯃꯤ꯫ ꯑꯉꯥꯡ ꯅꯤꯄꯥ ꯃꯆꯥ ꯑꯗꯨ ꯍꯩꯅꯧ ꯑꯗꯨ ꯈꯨꯜꯂꯒ ꯍꯩꯅꯧ ꯃꯊꯛꯇ ꯌꯦꯡꯂꯝꯃꯤ꯫ ꯎ ꯃꯊꯛꯇ ꯂꯩꯔꯤꯕꯁꯤꯗꯤ ꯌꯣꯡꯅꯤꯅꯦ ꯍꯥꯏꯅ ꯃꯃꯥꯗ ꯇꯝꯂꯝꯃꯤ꯫ ꯃꯃꯥꯅ ꯎ ꯑꯗꯨꯒꯤ ꯃꯊꯛꯇ ꯌꯦꯡꯕ ꯃꯇꯝꯗ ꯐꯖꯕꯤꯅ ꯎꯁꯥꯒꯤ ꯐꯩꯔꯥ ꯊꯛꯇ ꯇꯣꯡꯗꯨꯅ ꯍꯩꯅꯧ ꯆꯥꯗꯨꯅ ꯂꯩꯕꯗꯨ ꯎꯔꯝꯃꯤ꯫ ꯃꯗꯨ ꯎꯕꯗ ꯃꯆꯥꯗ ꯆꯩꯈꯠꯂꯝꯃꯤ, "ꯌꯣꯡ ꯅꯠꯇꯦ, ꯃꯤꯅꯤ" ꯍꯥꯏꯔꯝꯃꯤ꯫ ꯃꯆꯥꯗꯨꯅꯗꯤ ꯌꯣꯡꯅꯤ ꯀꯟꯅ ꯍꯥꯏꯔꯝꯃꯤ꯫ ꯑꯁꯨꯝꯅ ꯌꯣꯡ ꯁꯥꯗꯨꯅ ꯖꯒꯣꯏ ꯇꯧꯔꯨꯕꯗꯒꯤ ꯏꯀꯥꯏꯗꯨꯅ ꯃꯄꯥꯟ ꯄꯥꯛꯅ ꯊꯣꯛꯇ꯭ꯔꯕ ꯐꯖꯕꯤ ꯃꯃꯥ ꯃꯄꯥꯅ ꯏꯀꯥꯏꯕ ꯐꯅꯕ ꯍꯥꯏꯗꯨꯅ ꯂꯨꯍꯣꯡꯕꯤꯔꯝꯃꯤ꯫ ꯑꯁꯨꯝ ꯍꯧꯈꯤꯕꯅ ꯐꯖꯕꯤ ꯃꯆꯥꯅꯤꯄꯥ ꯑꯅꯤ ꯐꯪꯖꯔꯦ꯫ ꯐꯖꯕꯤꯒꯤ ꯏꯃꯨꯡ ꯋꯥꯠꯇ ꯄꯥꯗꯕ ꯏꯃꯨꯡꯅꯤ꯫ ꯑꯍꯜ ꯑꯣꯏꯔꯕ ꯃꯃꯥ ꯃꯄꯥ ꯑꯅꯤꯁꯨ ꯂꯥꯏ ꯈꯨꯌꯥ ꯇꯥꯟꯈ꯭ꯔꯦ꯫ ꯐꯖꯕꯤ ꯅꯣꯡꯃꯒꯤ ꯆꯍꯤꯒꯤ ꯃꯦꯂꯥ ꯑꯃꯗ ꯃꯇꯩ ꯃꯅꯥꯎ ꯃꯆꯥꯁꯤꯡꯒ ꯂꯣꯏꯅꯅ ꯃꯦꯂꯥ ꯌꯦꯡꯕ ꯊꯣꯛꯂꯝꯃꯤ꯫ ꯍꯧꯖꯤꯛꯇꯤ ꯃꯥꯕꯨ ꯎꯕꯗ ꯀꯅꯥꯅꯁꯨ ꯌꯣꯡꯅꯤ ꯍꯥꯏꯅ ꯂꯛꯅꯕ ꯌꯥꯎꯗꯦ꯫ ꯃꯍꯥꯛꯅ ꯍꯧꯈꯤꯕ ꯄꯨꯟꯁꯤ ꯋꯥꯔꯤꯕꯨ ꯑꯁꯨꯝ ꯅꯤꯡꯁꯤꯡꯖꯔꯤ꯫ ꯃꯦꯂꯥ ꯂꯣꯏꯔꯦ, ꯃꯈꯣꯏ ꯄꯨꯟꯅ ꯌꯨꯝꯗ ꯍꯜꯂꯛꯂꯦ꯫ ꯍꯧꯖꯤꯛꯇꯤ ꯃꯇꯝꯒꯤ ꯃꯇꯨꯡ ꯏꯟꯅ ꯐꯖꯕꯤ ꯃꯆꯥ ꯃꯃꯧ ꯐꯪꯗꯨꯅ ꯑꯍꯜ ꯍꯥꯏꯕꯗꯨ ꯑꯣꯏꯔꯦ꯫ ꯌꯨꯝꯒꯤ ꯐꯝꯃꯦꯟ ꯐꯝꯗꯨꯅ ꯃꯆꯥ ꯃꯁꯨꯁꯤꯡ ꯐꯖꯕꯤ ꯋꯥꯔꯛ ꯋꯥꯇꯦꯝꯂꯛꯂꯦ꯫ ꯐꯖꯕꯤ ꯈꯪꯍꯧꯗꯅ ꯀꯟꯅ ꯅꯥꯔꯨꯕꯗꯒꯤ ꯈꯔ ꯐꯒꯠꯂꯛꯇꯨꯅ ꯃꯥꯡꯒꯣꯜꯒꯤ ꯐꯝꯃꯦꯟꯗ ꯐꯝꯗꯨꯅ ꯅꯨꯡꯁꯥ ꯌꯥꯏꯗꯨꯅ ꯂꯩꯔꯝꯃꯤ꯫ ꯂꯩꯀꯥꯏ ꯑꯗꯨꯒꯤ ꯃꯁꯨꯁꯤꯡ ꯃꯥꯒꯤ ꯃꯁꯨꯁꯤꯡꯒ ꯁꯥꯟꯅꯕ ꯂꯥꯛꯂꯝꯃꯤ꯫ ꯐꯖꯕꯤꯗꯨ ꯎꯔꯒ ꯑꯉꯥꯡꯁꯤꯡ ꯑꯗꯨꯅ "ꯄꯨꯄꯨꯗꯤ ꯌꯣꯡ ꯃꯥꯜꯂꯦ, ꯌꯣꯡ ꯑꯣꯜꯂꯦ" ꯍꯥꯏꯔꯝꯃꯤ꯫ ꯑꯉꯥꯡ ꯑꯃꯅ "ꯌꯣꯡ ꯅꯠꯇꯦ, ꯃꯤꯅꯤ, ꯕꯣꯌꯥꯒꯤ ꯄꯨꯄꯨꯅꯤ"꯫ ꯐꯖꯕꯤꯗꯨ ꯆꯪꯁꯤꯟꯗꯨꯅ "ꯄꯨꯄꯨꯅꯤꯀꯣ" ꯍꯥꯏꯔꯝꯃꯤ꯫ ꯄꯨꯝꯅꯃꯛꯇꯨ ꯇꯥꯔꯨꯔꯒ ꯍꯧꯈꯤꯕ ꯋꯥꯔꯤ ꯅꯤꯡꯁꯤꯡꯂꯝꯃꯤ꯫ ꯑꯃꯨꯛꯁꯨ ꯃꯊꯟꯇ ꯈꯟꯖꯔꯝꯃꯤ, "ꯅꯍꯥ ꯑꯣꯏꯔꯤꯉꯩꯗꯗꯤ ꯐꯖꯔꯝꯃꯤ, ꯃꯤ ꯍꯥꯏꯕꯗꯨ ꯃꯥꯜꯂꯝꯃꯤ꯫ ꯑꯩꯅꯇ ꯍꯦꯜꯂꯕꯣꯏ ꯅꯤꯡꯂꯝꯃꯤ꯫ ꯍꯧꯖꯤꯛꯇꯤ ꯑꯍꯜ ꯑꯣꯏꯔꯛꯂꯕ ꯐꯖꯕꯤ ꯑꯩꯁꯦ ꯑꯩꯅ ꯁꯥꯈꯤꯕ ꯌꯣꯡꯗꯨꯃꯛ ꯃꯥꯜꯂꯕꯣꯏꯔꯦ꯫ ꯏꯁꯨꯁꯤꯡꯅ ꯐꯥꯎꯕ ꯂꯛꯅꯔꯦꯅꯦꯁꯦ꯫ ꯑꯣꯟꯊꯣꯛꯄꯅꯤꯀꯣ ꯃꯤꯑꯣꯏꯕ ꯑꯩꯈꯣꯏꯒꯤ ꯄꯨꯟꯁꯤꯁꯦ꯫" ꯐꯖꯕꯤ ꯆꯥꯛ ꯆꯥꯔꯨꯅꯕ ꯍꯥꯏꯗꯨꯅ ꯏꯃꯨꯡ ꯇꯝꯅ ꯈꯣꯡ ꯊꯥꯡꯖꯤꯟꯈ꯭ꯔꯦ꯫ ꯃꯌꯥꯝꯅ ꯋꯥꯔꯤ ꯑꯁꯤꯕꯨ ꯅꯨꯡꯉꯥꯏꯕꯤꯔꯕꯗꯤ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯂꯥꯏꯛ, ꯀꯃꯦꯟ ꯑꯃꯗꯤ ꯁꯕꯁꯀ꯭ꯔꯥꯏꯕ ꯇꯧꯕꯤꯔꯝꯃꯨ꯫